MPCCꯒꯤ ꯄ꯭ꯔꯁꯤꯗꯦꯟꯠ ꯒꯣꯕꯤꯟꯗꯥꯁ ꯌꯥꯎꯅ MLA ꯑꯍꯨꯝ ꯀꯪꯒ꯭ꯔꯦꯁꯇꯒꯤ ꯇꯣꯛꯈ꯭ꯔꯦ꯫ MPCC, Manipur Pradesh Congress ꯀꯃꯤꯇꯤꯒꯤ ꯄ꯭ꯔꯁꯤꯗꯦꯟꯠ ꯑꯣꯏꯔꯤꯕ ꯒꯣꯕꯤꯟꯗꯥꯁ ꯀꯣꯟꯊꯧꯖꯝ ꯌꯥꯎꯅ MLA ꯑꯍꯨꯝ ꯀꯪꯒ꯭ꯔꯦꯁ ꯄꯥꯔꯇꯤꯒꯤ ꯄ꯭ꯔꯥꯏꯃꯔꯤ ꯃꯦꯝꯕꯔꯁꯤꯞꯇꯒꯤ ꯔꯤꯖꯥꯏꯟ ꯇꯧꯈ꯭ꯔꯦ ꯍꯥꯏꯅ ꯉꯔꯥꯡ ꯁꯣꯁꯤꯌꯦꯜ ꯃꯤꯗꯤꯌꯥꯗ ꯚꯥꯏꯔꯦꯜ ꯑꯣꯏꯈ꯭ꯔꯦ꯫ ꯒꯣꯕꯤꯟꯗꯥꯁ ꯀꯣꯟꯊꯧꯖꯝꯒ ꯂꯣꯏꯅꯅ ꯔꯤꯖꯥꯏꯟ ꯇꯧꯈ꯭ꯔꯕ MLA ꯑꯅꯤ ꯑꯗꯨꯗꯤ ꯃꯊꯪꯁꯤꯠꯅ ꯊꯥꯡꯃꯩꯕꯟ ꯑꯦꯁꯦꯝꯕ꯭ꯂꯤ ꯀꯟꯁꯇꯤꯇ꯭ꯋꯦꯟꯁꯤꯒꯤ KH Joykishan ꯑꯃꯁꯨꯡ ꯁꯥꯏꯀꯨꯜ ꯑꯦꯁꯦꯝꯕ꯭ꯂꯤ ꯀꯟꯁꯇꯤꯇ꯭ꯋꯦꯟꯁꯤꯒꯤ ꯌꯥꯝꯊꯣꯡ ꯍꯥꯎꯀꯤꯞꯅꯤ ꯍꯥꯏꯔꯤ꯫ ꯄ꯭ꯔꯦꯁꯅ ꯐꯪꯕ ꯄꯥꯎꯒꯤ ꯃꯇꯨꯡ ꯏꯟꯅꯗꯤ, MPCCꯒꯤ ꯄ꯭ꯔꯁꯤꯗꯦꯟꯠ ꯑꯣꯏꯔꯤꯕ ꯕꯤꯁꯅꯨꯄꯨꯔ ꯑꯦꯁꯦꯝꯕ꯭ꯂꯤ ꯀꯟꯁꯇꯤꯇ꯭ꯋꯦꯟꯁꯤꯒꯤ MLA Govindas Konthoujam, ꯊꯥꯡꯃꯩꯕꯟꯒꯤ KH Joykishan ꯑꯃꯁꯨꯡ ꯁꯥꯏꯀꯨꯜꯒꯤ ꯌꯥꯝꯊꯣꯡ ꯍꯥꯎꯀꯤꯞꯅ ꯄꯥꯔꯇꯤꯒꯤ ꯄꯣꯁꯠ ꯑꯃꯁꯨꯡ ꯄꯥꯔꯇꯤꯒꯤ ꯄ꯭ꯔꯥꯏꯃꯔꯤ ꯃꯦꯝꯕꯔꯁꯤꯞꯇꯒꯤ ꯔꯤꯖꯥꯏꯟ ꯇꯧꯔꯦ ꯍꯥꯏꯕꯒꯤ ꯑꯏꯕ ꯆꯦꯔꯣꯜ ꯑꯃꯠꯇ ꯄꯥꯔꯇꯤ ꯑꯣꯐꯤꯁꯇ ꯐꯪꯕ ꯂꯩꯇꯦ꯫ AICCꯗ ꯍꯤꯔꯝ ꯑꯁꯤꯒꯤ ꯃꯇꯥꯡꯗ ꯍꯪꯕꯗꯁꯨ ꯆꯞ ꯆꯥꯕ ꯄꯥꯎ ꯂꯩꯇꯦ ꯍꯥꯏꯅ ꯈꯪꯍꯜꯂꯛꯈꯤ ꯍꯥꯏꯔꯤ꯫ ꯄꯥꯎꯆꯦ ꯑꯁꯤꯅ ꯒꯣꯕꯤꯟꯗꯥꯁ ꯀꯣꯟꯊꯧꯖꯝ, KH Joykishan ꯑꯃꯁꯨꯡ ꯌꯥꯝꯊꯣꯡ ꯍꯥꯎꯀꯤꯞꯀ ꯇꯦꯂꯤꯐꯣꯟꯗ ꯄꯥꯎ ꯐꯥꯎꯅꯅꯕ ꯍꯣꯠꯅꯕꯗꯁꯨ ꯐꯪꯕ ꯉꯝꯈꯤꯗꯦ꯫ ꯃꯔꯛꯁꯤꯗ ꯄ꯭ꯔꯦꯁꯅ ꯊꯥꯖꯕ ꯌꯥꯕ ꯃꯐꯝꯗꯒꯤ ꯐꯪꯕ ꯄꯥꯎ ꯑꯃꯅ ꯍꯥꯏ, CLP, Congress legislature ꯄꯥꯔꯇꯤꯒꯤ ꯂꯨꯆꯤꯡꯕ ꯑꯃꯁꯨꯡ ꯃꯅꯤꯄꯨꯔ ꯑꯦꯁꯦꯝꯕ꯭ꯂꯤꯗ ꯑꯣꯄꯣꯖꯤꯁꯟꯒꯤ ꯂꯨꯆꯤꯡꯕ ꯑꯣꯏꯔꯤꯕ ꯍꯥꯟꯅꯒꯤ ꯆꯤꯐ ꯃꯤꯅꯤꯁꯇꯔ O ꯏꯕꯣꯕꯤ ꯁꯤꯡꯒꯤ ꯕꯄꯨꯄꯨꯔꯥꯗ ꯂꯩꯕ ꯑꯣꯐꯤꯁꯤꯌꯦꯜ ꯀ꯭ꯋꯥꯔꯇꯔꯗ ꯉꯔꯥꯡ ꯅꯨꯃꯤꯗꯥꯡ ꯄꯨꯡ 8ꯗ CLPꯒꯤ ꯑꯣꯏꯕ ꯃꯤꯐꯝ ꯑꯃ ꯄꯥꯡꯊꯣꯛꯈꯤ꯫ ꯃꯤꯐꯝ ꯑꯗꯨꯗ ꯒꯣꯕꯤꯟꯗꯥꯁ ꯀꯣꯟꯊꯧꯖꯝ, KH Joykishan ꯑꯃꯁꯨꯡ ꯌꯥꯝꯊꯣꯡ ꯍꯥꯎꯀꯤꯞ ꯌꯥꯎꯈꯤꯗꯦ꯫ ꯑꯇꯣꯞꯄ ꯑꯃꯅ, ꯍꯧꯈꯤꯕ ꯅꯨꯃꯤꯠ ꯈꯔꯅꯤꯒꯤ ꯃꯃꯥꯡꯗ ꯍꯥꯟꯅꯒꯤ ꯗꯤꯄꯨꯇꯤ ꯆꯤꯐ ꯃꯤꯅꯤꯁꯇꯔ ꯒꯥꯏꯈꯥꯡꯉꯝꯅ ꯀꯪꯒ꯭ꯔꯦꯁ ꯄꯥꯔꯇꯤꯗ ꯂꯤꯗꯔꯁꯤꯞꯀꯤ ꯀ꯭ꯔꯥꯏꯁꯤꯁ ꯑꯃꯠꯇ ꯂꯩꯇꯦ ꯍꯥꯏꯅ ꯐꯣꯡꯗꯣꯛꯄ ꯂꯩꯈꯤꯕꯅꯤ꯫ ꯍꯧꯈꯤꯕ ꯅꯨꯃꯤꯠ 4ꯅꯤ 5ꯅꯤꯔꯣꯝꯒꯤ ꯃꯃꯥꯡꯗ ꯀꯪꯒ꯭ꯔꯦꯁ ꯚꯕꯟꯗ ꯒꯣꯕꯤꯟꯗꯥꯁ ꯀꯣꯟꯊꯧꯖꯝ ꯑꯃꯁꯨꯡ ꯒꯥꯏꯈꯥꯡꯉꯝ ꯑꯅꯤꯅ ꯃꯤ ꯑꯃꯠꯇ ꯌꯥꯎꯍꯟꯗꯅ ꯄꯨꯡ 2ꯔꯣꯝ ꯋꯥꯔꯤ ꯁꯥꯟꯅꯈꯤ꯫ ꯃꯗꯨꯒꯤ ꯃꯇꯨꯡꯗ ꯒꯥꯏꯈꯥꯡꯉꯝꯅ ꯃꯍꯥꯛꯀꯤ ꯀꯟꯁꯇꯤꯇ꯭ꯋꯦꯟꯁꯤ ꯅꯨꯡꯕꯥꯗ ꯆꯠꯈꯤꯕꯒ ꯂꯣꯏꯅꯅ ꯀꯪꯒ꯭ꯔꯦꯁ ꯄꯥꯔꯇꯤꯗ ꯂꯤꯗꯔꯁꯤꯞꯀꯤ ꯀ꯭ꯔꯥꯏꯁꯤꯁ ꯑꯃꯠꯇ ꯂꯩꯇꯦ ꯍꯥꯏꯅ ꯐꯣꯡꯗꯣꯔꯛꯈꯤꯕꯅꯤ꯫ ꯍꯧꯖꯤꯛ ꯂꯩꯔꯤꯕ BJPꯅ ꯂꯨꯆꯤꯡꯕ ꯒꯚꯔꯟꯃꯦꯟꯠ ꯑꯁꯤꯗ ꯃꯇꯝ ꯈꯔ ꯄꯥꯔꯂꯤꯌꯥꯃꯦꯟꯇꯔꯤ ꯁꯦꯀ꯭ꯔꯦꯇꯔꯤ ꯑꯣꯏꯈꯤꯕ MLA 12 disqualify ꯇꯧꯅꯕ ꯀꯪꯒ꯭ꯔꯦꯁꯀꯤ MLA ꯈꯔꯅ ꯁꯨꯄ꯭ꯔꯤꯝ ꯀꯣꯔꯠꯇ ꯊꯥꯈꯤꯕ ꯄꯤꯇꯤꯁꯟ ꯑꯃ ꯀꯣꯔꯠꯅ ꯗꯤꯁꯄꯣꯖ ꯇꯧꯒꯗꯕ ꯃꯇꯝ ꯆꯌꯣꯜ ꯑꯃ ꯐꯥꯔꯛꯇ꯭ꯔꯕ ꯃꯇꯝꯁꯤꯗ ꯒꯣꯕꯤꯟꯗꯥꯁ ꯀꯣꯟꯊꯧꯖꯝ, KH Joykishan ꯑꯃꯁꯨꯡ ꯌꯥꯝꯊꯣꯡ ꯍꯥꯎꯀꯤꯞꯅ ꯃꯥꯅ ꯃꯥꯅ ꯄꯥꯏꯕ ꯄꯥꯔꯇꯤꯒꯤ ꯄꯣꯁꯠꯀ ꯂꯣꯏꯅꯅ ꯄꯥꯔꯇꯤꯒꯤ ꯄ꯭ꯔꯥꯏꯃꯔꯤ ꯃꯦꯝꯕꯔꯁꯤꯞꯇꯒꯤ ꯔꯤꯖꯥꯏꯟ ꯇꯧꯈ꯭ꯔꯦ ꯍꯥꯏꯕ ꯋꯥꯐꯝ ꯑꯃ ꯍꯧꯖꯤꯛ ꯁꯣꯁꯤꯌꯦꯜ ꯃꯤꯗꯤꯌꯥꯗ ꯚꯥꯏꯔꯦꯜ ꯑꯣꯏꯔꯛꯂꯤꯕꯁꯤ ꯄꯣꯂꯤꯇꯤꯀꯦꯜ ꯁꯥꯔꯀꯜꯗ ꯌꯥꯝꯅ ꯑꯥꯔꯊ ꯂꯩꯅ ꯂꯧꯅꯔꯤ꯫ ꯄꯟꯕ ꯌꯥꯕꯗꯤ, MLA 12 disqualification ꯇꯧꯕꯒꯤ ꯄꯤꯇꯤꯁꯟ ꯑꯗꯨ ꯂꯥꯛꯂꯤꯕ ꯇꯥꯡ 26ꯇ ꯗꯤꯁꯄꯣꯖ ꯇꯧꯔꯒꯅꯤ ꯍꯥꯏꯅ ꯁꯨꯄ꯭ꯔꯤꯝ ꯀꯣꯔꯠꯅ ꯂꯥꯎꯊꯣꯛꯈꯤꯕꯅꯤ꯫ ꯅꯨꯄꯤ ꯃꯆꯥ ꯑꯅꯤ UPꯗꯒꯤ ꯔꯦꯁꯀ꯭ꯌꯨ ꯇꯧꯕ ꯉꯝꯈ꯭ꯔꯦ꯫ ꯊꯧꯕꯥꯜ ꯗꯤꯁꯇ꯭ꯔꯤꯛꯀꯤ ꯁꯪꯒꯥꯏꯌꯨꯝꯐꯝꯗꯒꯤ ꯄꯤꯛꯂꯤꯕ ꯅꯨꯄꯤ ꯃꯆꯥ ꯑꯅꯤ ꯁꯦꯛꯁꯨꯑꯦꯜ ꯑꯦꯁꯣꯜꯠ ꯆꯠꯊꯕꯤꯔꯦ ꯍꯥꯏꯕ ꯋꯥꯀꯠ ꯑꯃ ꯆꯠꯂꯤꯕ ꯊꯥ ꯑꯁꯤꯒꯤ 13ꯗ ꯊꯥꯡꯒꯠꯂꯛꯄꯗꯒꯤ ꯃꯅꯤꯄꯨꯔ ꯄꯨꯂꯤꯁꯅ ꯎꯠꯇꯔ ꯄ꯭ꯔꯗꯦꯁꯀꯤ ꯖꯅꯛꯄꯨꯔꯤ ꯄꯨꯂꯤꯁ ꯁ꯭ꯇꯦꯁꯟꯒꯤ ꯃꯇꯦꯡꯒ ꯂꯣꯏꯅꯅ ꯆꯠꯂꯤꯕ ꯊꯥ ꯑꯁꯤꯒꯤ 18ꯗ ꯔꯦꯁꯀ꯭ꯌꯨ ꯇꯧꯕ ꯉꯝꯈ꯭ꯔꯦ꯫ ꯋꯥꯛ ꯑꯗꯨꯒꯤ ꯃꯇꯨꯡ ꯏꯟꯅ ꯅꯨꯄꯤ ꯃꯆꯥ ꯑꯅꯤ ꯑꯗꯨ ꯎꯠꯇꯔ ꯄ꯭ꯔꯗꯦꯁꯀꯤ ꯅꯥꯒꯄꯨꯔ ꯁꯍꯥꯟꯄꯨꯔ ꯄꯨꯂꯤꯁ ꯁ꯭ꯇꯦꯁꯟꯒꯤ ꯃꯅꯨꯡ ꯆꯟꯕ ꯈꯅꯥꯂꯝꯄꯨꯔꯗꯒꯤ ꯃꯨꯍꯝꯃꯗ ꯁꯨꯋꯦꯕ, ꯆꯍꯤ 23, ꯑꯄꯣꯛꯄ MD ꯂꯤꯌꯥꯠ ꯑꯃꯁꯨꯡ ꯃꯨꯍꯝꯃꯗ ꯑꯖꯝ, ꯑꯄꯣꯛꯄ MD ꯁꯨꯂꯩꯃꯥꯟꯅ ꯐꯥꯗꯨꯅ ꯄꯨꯈꯤꯕꯅꯤ ꯍꯥꯏꯔꯤ꯫ ꯊꯧꯕꯥꯜ ꯄꯨꯂꯤꯁꯅ ꯄꯣꯛꯁꯣ ꯑꯦꯛꯀꯤ ꯃꯈꯥꯗ ꯀꯦꯁ ꯑꯃ ꯂꯧꯈꯠꯇꯨꯅ ꯊꯤꯖꯤꯟꯕꯗ ꯅꯨꯄꯤ ꯃꯆꯥ ꯑꯅꯤꯗꯨ ꯁꯍꯥꯔꯥꯟꯄꯨꯔꯒꯤ ꯃꯐꯝ ꯑꯃꯗ ꯂꯩꯔꯦ ꯍꯥꯏꯕ ꯈꯪꯕ ꯉꯝꯕꯗꯒꯤ ꯔꯦꯁꯀ꯭ꯌꯨ ꯇꯧꯈꯤꯕꯅꯤ꯫ ꯉꯁꯤ ꯃꯅꯤꯄꯨꯔꯗ ꯄꯨꯊꯣꯔꯛꯄꯒ ꯂꯣꯏꯅꯅ CWCꯒꯤ ꯃꯃꯥꯡꯗ ꯄꯨꯊꯣꯛꯂꯕ ꯃꯇꯨꯡ ꯌꯨꯝꯒꯤ ꯃꯤꯑꯣꯏꯁꯤꯡꯗ ꯁꯤꯟꯅꯈ꯭ꯔꯦ ꯍꯥꯏꯔꯤ꯫ ꯄꯦꯇ꯭ꯔꯣꯜ ꯑꯃꯁꯨꯡ ꯗꯤꯖꯜꯗꯒꯤ ꯒꯚꯔꯟꯃꯦꯟꯠꯅ ꯊꯥ 3ꯗ ꯂꯨꯄꯥ ꯀꯣꯇꯤ 94,181 ꯈꯣꯝꯒꯠꯈꯤ꯫ ꯁꯦꯟꯕꯥ ꯆꯍꯤ ꯑꯁꯤꯒꯤ ꯑꯍꯥꯟꯕ ꯊꯥ 3ꯗ ꯌꯨꯅꯤꯌꯟ ꯒꯚꯔꯟꯃꯦꯟꯠꯅ ꯄꯦꯇ꯭ꯔꯣꯜ ꯑꯃꯁꯨꯡ ꯗꯤꯖꯜꯗꯒꯤ ꯑꯦꯛꯁꯥꯏꯖ ꯗ꯭ꯌꯨꯇꯤ ꯑꯣꯏꯅ ꯂꯨꯄꯥ ꯀꯣꯇꯤ 93,181 ꯈꯣꯝꯒꯠꯈꯤꯕꯒ ꯂꯣꯏꯅꯅ ꯃꯃꯥꯡꯒꯤ ꯁꯦꯟꯕꯥ ꯆꯍꯤꯗꯒꯤ ꯆꯥꯗ 88 ꯍꯦꯟꯅ ꯔꯦꯚꯤꯅ꯭ꯌꯨ ꯂꯥꯛꯍꯟꯈ꯭ꯔꯦ ꯍꯥꯏꯅ ꯉꯁꯤ ꯂꯣꯛ ꯁꯚꯥꯗ ꯐꯣꯡꯗꯣꯛꯈ꯭ꯔꯦ꯫ ꯃꯃꯥꯡ ꯆꯍꯤꯗ ꯄꯦꯇ꯭ꯔꯣꯜ ꯂꯤꯇꯔ ꯑꯃꯗ ꯑꯦꯛꯁꯥꯏꯖ ꯗ꯭ꯌꯨꯇꯤ ꯂꯨꯄꯥ 19 ꯄꯩꯁꯥ 98ꯗꯒꯤ ꯂꯨꯄꯥ 32 ꯄꯩꯁꯥ 9ꯗ ꯍꯦꯟꯒꯠꯈꯤ꯫ ꯗꯤꯖꯜꯒꯤ ꯑꯣꯏꯅꯁꯨ ꯂꯤꯇꯔ ꯑꯃꯗ ꯂꯨꯄꯥ 15 ꯄꯩꯁꯥ 85 ꯑꯦꯛꯁꯥꯏꯖ ꯗ꯭ꯌꯨꯇꯤ ꯂꯧꯔꯝꯕꯗꯒꯤ ꯂꯨꯄꯥ 32 ꯄꯩꯁꯥ 9ꯗ ꯍꯦꯟꯒꯠꯈꯤ ꯍꯥꯏꯅ Minister of State for Petroleum and Natural Gas Rameshwar ꯇꯦꯂꯤꯅ ꯉꯁꯤ ꯂꯣꯛ ꯁꯚꯥꯗ ꯑꯏꯕ ꯄꯥꯎꯈꯨꯝ ꯑꯃꯗ ꯄꯜꯂꯤ꯫ ꯃꯁꯤꯅ ꯏꯪ 2020ꯒꯤ ꯑꯦꯄ꯭ꯔꯤꯜ ꯊꯥꯗꯒꯤ ꯆꯍꯤ ꯑꯁꯤꯒꯤ ꯃꯥꯔꯆ 2021 ꯐꯥꯎꯕꯗ ꯄꯦꯇ꯭ꯔꯣꯜ ꯑꯃꯁꯨꯡ ꯗꯤꯖꯜꯗꯒꯤ ꯀꯂꯦꯛꯁꯟ ꯑꯣꯏꯅ ꯂꯨꯄꯥ ꯀꯣꯇꯤ 3,35,000 ꯈꯣꯝꯒꯠꯈꯤ꯫ ꯃꯃꯥꯡꯒꯤ ꯁꯦꯟꯕꯥ ꯆꯍꯤꯗꯅ ꯂꯨꯄꯥ ꯀꯣꯇꯤ 1,78,000 ꯈꯣꯝꯒꯠꯈꯤ ꯍꯥꯏꯔꯤ꯫ ꯀꯔꯤꯒꯨꯝꯕ ꯂꯣꯛꯗꯥꯎꯟ ꯑꯃꯁꯨꯡ ꯀꯣꯚꯤꯗ ꯁꯟꯗꯣꯛꯄꯗꯒꯤ ꯉꯥꯛꯊꯣꯛꯅꯕ ꯑꯇꯩ ꯑꯊꯤꯡꯕꯁꯤꯡ ꯂꯩꯔꯝꯗꯕ ꯇꯥꯔꯕꯗꯤ ꯈꯣꯝꯒꯠꯂꯤꯕ ꯁꯦꯟꯐꯝ ꯑꯁꯤ ꯍꯦꯟꯒꯠꯂꯝꯕ ꯌꯥꯕꯅꯤ꯫ ꯍꯧꯈꯤꯕ ꯑꯦꯄ꯭ꯔꯤꯜ ꯊꯥꯗꯒꯤ ꯍꯧꯈꯤꯕ ꯆꯠꯂꯤꯕ ꯁꯦꯟꯕꯥ ꯆꯍꯤ ꯑꯁꯤꯗ ꯊꯥꯎ ꯌꯣꯟꯕꯒꯤ ꯆꯥꯡꯁꯨ ꯃꯃꯥꯡ ꯆꯍꯤꯗꯒꯤ ꯍꯦꯟꯒꯠꯄꯅ ꯈꯣꯝꯒꯠꯈꯤꯕ ꯁꯦꯟꯐꯝꯁꯨ ꯍꯦꯜꯂꯤ꯫ ꯂꯣꯛ ꯁꯚꯥꯗ ꯍꯪꯕ ꯑꯇꯣꯞꯄ ꯋꯥꯍꯪ ꯑꯃꯒꯤ ꯄꯥꯎꯈꯨꯝꯗ Minister of State for Finance ꯄꯪꯀꯥꯖ ꯆꯧꯙꯨꯔꯤꯅ ꯑꯦꯄ꯭ꯔꯤꯜꯗꯒꯤ ꯖꯨꯟ 2021 ꯁꯦꯟꯕꯥ ꯆꯍꯤ 22ꯒꯤ ꯑꯍꯥꯟꯕ ꯀ꯭ꯋꯥꯔꯇꯔꯅ ꯄꯦꯇ꯭ꯔꯣꯜ ꯑꯃꯁꯨꯡ ꯗꯤꯖꯜꯗꯒꯤ ꯈꯣꯝꯒꯠꯈꯤꯕ ꯑꯄꯨꯟꯕ ꯁꯦꯟꯇ꯭ꯔꯦꯜ ꯑꯦꯛꯁꯥꯏꯖ ꯗ꯭ꯌꯨꯇꯤ ꯑꯁꯤ ꯂꯨꯄꯥ ꯀꯣꯇꯤ 94,181 ꯔꯣꯝꯅꯤ ꯍꯥꯏꯈꯤ꯫ ꯏꯪ 2018-19ꯗ ꯄꯦꯇ꯭ꯔꯣꯜ ꯑꯃꯁꯨꯡ ꯗꯤꯖꯜꯗꯒꯤ ꯈꯣꯝꯒꯠꯈꯤꯕ ꯑꯦꯛꯁꯥꯏꯖ ꯗ꯭ꯌꯨꯇꯤ ꯑꯁꯤ ꯂꯨꯄꯥ ꯀꯣꯇꯤ 2,13,000 ꯑꯣꯏꯈꯤ꯫ ATF ꯑꯃꯁꯨꯡ ꯅꯦꯆꯔꯦꯜ ꯒ꯭ꯌꯥꯁꯅꯆꯤꯡꯕ ꯑꯇꯣꯞꯄ ꯄꯦꯇ꯭ꯔꯣꯜ ꯄ꯭ꯔꯗꯛꯁꯤꯡꯗꯒꯤ ꯆꯍꯤ ꯑꯁꯤꯒꯤ ꯑꯦꯄ꯭ꯔꯤꯜ ꯖꯨꯟ ꯊꯥꯗ ꯈꯣꯝꯒꯠꯈꯤꯕ ꯑꯄꯨꯟꯕ ꯑꯦꯛꯁꯥꯏꯖ ꯀꯂꯦꯛꯁꯟ ꯑꯁꯤ ꯂꯨꯄꯥ ꯀꯣꯇꯤ 1,01,000 ꯑꯣꯏꯈꯤ꯫ ꯁꯦꯟꯕꯥ ꯆꯍꯤ 21ꯒꯤ ꯑꯣꯏꯅ ꯑꯄꯨꯟꯕ ꯑꯦꯛꯁꯥꯏꯖ ꯀꯂꯦꯛꯁꯟ ꯑꯁꯤ ꯂꯨꯄꯥ ꯀꯣꯇꯤ 3,49,000 ꯑꯣꯏꯈꯤ꯫ ꯔꯥꯃꯦꯁꯣꯔ ꯇꯦꯂꯤꯅ ꯍꯥꯏꯈꯤꯕꯗ, ꯃꯥꯔꯀꯦꯠꯀꯤ ꯃꯈꯥ ꯄꯣꯟꯅ ꯃꯃꯜ ꯂꯦꯞꯄꯒꯤ ꯊꯕꯛ ꯑꯁꯤ ꯄꯦꯇ꯭ꯔꯣꯜꯒꯤ ꯑꯣꯏꯅ ꯏꯪ 2010ꯒꯤ ꯖꯨꯟ 26 ꯑꯃꯁꯨꯡ ꯗꯤꯖꯜꯒꯤ ꯑꯣꯏꯅ ꯏꯪ 2014ꯒꯤ ꯑꯣꯛꯇꯣꯕꯔ 19ꯗꯒꯤ ꯆꯠꯅꯕ ꯍꯧꯈꯤ꯫ ꯃꯗꯨꯗꯒꯤ ꯄꯕ꯭ꯂꯤꯛ ꯁꯦꯛꯇꯔ ꯑꯣꯏꯜ ꯃꯥꯔꯀꯦꯇꯤꯡ ꯀꯝꯄꯦꯅꯤꯁꯤꯡꯅ ꯏꯟꯇꯔꯅꯦꯁꯅꯦꯜ ꯄ꯭ꯔꯗꯛ ꯄ꯭ꯔꯥꯏꯁꯦꯁ ꯑꯃꯁꯨꯡ ꯑꯇꯩ ꯃꯥꯔꯀꯦꯠꯀꯤ ꯐꯤꯕꯝꯁꯤꯡꯗ ꯌꯨꯝꯐꯝ ꯑꯣꯏꯔꯒ ꯄꯦꯇ꯭ꯔꯣꯜ ꯑꯃꯁꯨꯡ ꯗꯤꯖꯜꯒꯤ ꯃꯃꯜ ꯂꯦꯞꯇꯨꯅ ꯂꯥꯛꯂꯤ꯫ ꯃꯥꯂꯦꯝꯒꯤ ꯑꯣꯏꯕ ꯃꯃꯜ ꯑꯃꯁꯨꯡ ꯔꯨꯄꯤ ꯗꯣꯂꯔ ꯑꯦꯛꯁꯆꯦꯟꯖ ꯔꯦꯠꯀꯤ ꯃꯇꯨꯡ ꯏꯟꯅ ꯑꯣꯏꯜ ꯃꯥꯔꯀꯦꯇꯤꯡ ꯀꯝꯄꯦꯅꯤꯁꯤꯡꯅ ꯄꯦꯇ꯭ꯔꯣꯜ ꯑꯃꯁꯨꯡ ꯗꯤꯖꯜꯒꯤ ꯃꯃꯜ ꯍꯦꯟꯒꯠꯄ ꯑꯃꯁꯨꯡ ꯍꯟꯊꯕꯒꯤ ꯊꯕꯛ ꯆꯠꯊꯩ꯫ ꯏꯪ 2017ꯒꯤ ꯖꯨꯟ 16ꯇꯒꯤ ꯍꯧꯔꯒ ꯂꯩꯕꯥꯛ ꯑꯁꯤꯗ ꯅꯨꯃꯤꯠ ꯈꯨꯗꯤꯡꯒꯤ ꯄꯦꯇ꯭ꯔꯣꯜ ꯑꯃꯁꯨꯡ ꯗꯤꯖꯜꯒꯤ ꯃꯃꯜ ꯂꯦꯞꯄꯒꯤ ꯊꯕꯛ ꯆꯠꯊꯔꯛꯂꯤ ꯍꯥꯏꯈꯤ꯫ ꯃꯥꯂꯦꯝꯒꯤ ꯑꯣꯏꯅ ꯊꯥꯎꯒꯤ ꯃꯃꯜꯁꯤꯡ ꯍꯦꯟꯒꯠꯂꯛꯄꯗꯒꯤ ꯂꯩꯕꯥꯛ ꯑꯁꯤ ꯁꯤꯟꯕ ꯊꯨꯡꯅ ꯔꯦꯀꯣꯔꯗ ꯑꯣꯏꯅ ꯄꯦꯇ꯭ꯔꯣꯜ ꯑꯃꯁꯨꯡ ꯗꯤꯖꯜꯒꯤ ꯃꯃꯜꯁꯨ ꯋꯥꯡꯈꯠꯂꯛꯈꯤ꯫ ꯂꯩꯕꯥꯛ ꯑꯁꯤꯒꯤ ꯁ꯭ꯇꯦꯠ ꯑꯃꯁꯨꯡ ꯌꯨꯅꯤꯌꯟ ꯇꯦꯔꯤꯇꯣꯔꯤ ꯈꯔꯗ ꯄꯦꯇ꯭ꯔꯣꯜꯒꯤ ꯃꯃꯜ ꯑꯁꯤ ꯂꯤꯇꯔ ꯑꯃꯗ ꯂꯨꯄꯥ 100ꯒꯤ ꯃꯊꯛꯇ ꯌꯣꯟꯅꯔꯤ꯫ ꯐ꯭ꯔꯦꯠ ꯔꯦꯠ ꯑꯃꯁꯨꯡ ꯚꯦꯠ, ꯂꯣꯀꯦꯜ ꯇꯦꯛꯁꯁꯤꯡꯗ ꯌꯨꯝꯐꯝ ꯑꯣꯏꯔꯒ ꯁ꯭ꯇꯦꯠ ꯑꯃꯒ ꯑꯃꯒꯒꯤ ꯃꯔꯛꯇ ꯊꯥꯎꯒꯤ ꯃꯃꯜꯁꯨ ꯈꯦꯠꯅꯩ꯫ ꯆꯠꯂꯤꯕ ꯁꯦꯟꯕꯥ ꯆꯍꯤ 2021-22ꯗ ꯄꯦꯇ꯭ꯔꯣꯜꯒꯤ ꯃꯃꯜ ꯑꯁꯤ 39ꯂꯛ ꯍꯦꯟꯒꯠꯈ꯭ꯔꯦ, ꯑꯗꯨꯒ ꯗꯤꯖꯜꯒꯤꯅ 36ꯂꯛ ꯍꯦꯟꯒꯠꯈ꯭ꯔꯦ꯫ ꯃꯇꯝ ꯑꯁꯤꯒꯤ ꯃꯅꯨꯡꯗ ꯄꯦꯇ꯭ꯔꯣꯜꯒꯤ ꯃꯃꯜ ꯑꯃꯨꯛ ꯍꯟꯊꯕ ꯂꯩꯈ꯭ꯔꯦ, ꯑꯗꯨꯒ ꯗꯤꯖꯜꯒꯤꯗꯃꯛ ꯑꯅꯤꯔꯛ ꯍꯟꯊꯕ ꯂꯩꯈ꯭ꯔꯦ꯫ ꯏꯪ 2020-21ꯗ ꯄꯦꯇ꯭ꯔꯣꯜꯒꯤ ꯃꯃꯜ 76ꯂꯛ ꯍꯦꯟꯒꯠꯈꯤ, ꯑꯗꯨꯒ 10ꯔꯛ ꯍꯟꯊꯈꯤ꯫ ꯗꯤꯖꯜꯒꯤ ꯑꯣꯏꯅꯁꯨ ꯃꯃꯜ 73ꯔꯛ ꯍꯦꯟꯒꯠꯈꯤ, ꯑꯗꯨꯒ 24ꯔꯛ ꯍꯟꯊꯈꯤ ꯍꯥꯏꯅꯁꯨ ꯔꯥꯃꯦꯁꯣꯔ ꯇꯦꯂꯤꯅ ꯄꯥꯎꯈꯨꯝꯗ ꯄꯜꯂꯤ꯫ ꯃꯅꯤꯄꯨꯔꯗ ꯀꯣꯚꯤꯗ-19 ꯚꯦꯛꯁꯤꯟ ꯀꯥꯞꯄꯒꯤ ꯈꯣꯡꯖꯪ ꯑꯁꯤꯗ ꯉꯔꯥꯡ ꯐꯥꯎꯕꯗ ꯄꯨꯟꯅ ꯃꯤꯑꯣꯏ 10,66,127 ꯚꯦꯛꯁꯤꯟ ꯀꯥꯞꯊꯣꯛꯈ꯭ꯔꯦ꯫ ꯏꯔꯦꯟꯗ꯭ꯔꯣ ꯊꯥꯗꯣꯛꯈ꯭ꯔꯦ꯫ ꯐꯦꯁꯕꯨꯛ ꯄꯦꯖꯇ ꯁꯟꯌꯨꯡ ꯑꯃꯁꯨꯡ ꯁꯟꯊꯤꯅ ꯀꯣꯚꯤꯗ ꯐꯕ ꯉꯝꯂꯣꯏ ꯍꯥꯏꯅ ꯊꯥꯒꯠꯂꯨꯕꯒꯤ NSAꯒꯤ ꯃꯈꯥꯗ ꯃꯅꯤꯄꯨꯔ ꯄꯨꯂꯤꯁꯅ ꯐꯥꯗꯨꯅ ꯖꯦꯜꯗ ꯊꯝꯂꯛꯈꯤꯕ ꯄꯣꯂꯤꯇꯤꯀꯦꯜ ꯑꯦꯛꯇꯤꯚꯤꯁ ꯏꯔꯦꯟꯗ꯭ꯔꯣ ꯂꯩꯆꯣꯝꯕꯝ ꯁꯨꯄ꯭ꯔꯤꯝ ꯀꯣꯔꯠꯅ ꯄꯤꯕ ꯑꯣꯔꯗꯔ ꯑꯃꯅ ꯉꯔꯥꯡ ꯅꯨꯃꯤꯗꯥꯡ ꯋꯥꯏꯔꯝ ꯖꯦꯜꯗꯒꯤ ꯊꯥꯗꯣꯛꯈ꯭ꯔꯦ꯫ ꯃꯣꯃꯣꯟꯅ ꯂꯩꯈꯤꯗꯕꯗ ꯊꯧꯕꯥꯜ ꯏꯃꯥꯅ ꯑꯋꯥꯕ ꯐꯣꯡꯗꯣꯔꯛꯂꯤ꯫ ꯑꯣꯜ ꯃꯅꯤꯄꯨꯔ ꯆꯤꯡꯃꯤ ꯇꯝꯃꯤ ꯑꯄꯨꯟꯕ ꯂꯨꯞꯀꯤ ꯄ꯭ꯔꯁꯤꯗꯦꯟꯠ ꯑꯣꯏꯔꯝꯕꯤ ꯁꯣꯏꯕꯝ ꯑꯣꯡꯕꯤ ꯃꯣꯃꯣꯟ ꯂꯩꯃꯅ ꯈꯪꯍꯧꯗꯅ ꯂꯩꯈꯤꯗꯕꯗ The Thoubal District United Women's Development Organisation Thoubal ꯏꯃꯥꯅ ꯑꯋꯥꯕ ꯐꯣꯡꯗꯣꯔꯛꯂꯤ꯫ ꯊꯧꯕꯥꯜ ꯏꯃꯥꯒꯤ ꯆꯦꯔꯣꯜ ꯑꯃꯅ ꯍꯥꯏ, ꯃꯅꯤꯄꯨꯔꯕꯨ ꯃꯥꯂꯦꯝꯗ ꯑꯃꯨꯛ ꯍꯟꯅ ꯁꯛ ꯇꯥꯛꯅꯕꯒꯤ ꯈꯣꯡꯖꯪꯗ, ꯃꯅꯤꯄꯨꯔꯒꯤ ꯁꯛꯇꯝ ꯀꯟꯅꯅꯕꯒꯤ ꯏꯍꯧꯗ, ꯑꯐꯁꯄꯥ ꯃꯨꯊꯠꯅꯅꯕꯒꯤ ꯈꯣꯡꯖꯪꯗ, ꯃꯌꯥꯏ ꯀꯥꯕ ꯆꯤꯟꯖꯥꯛ ꯃꯨꯊꯠꯅꯅꯕꯒꯤ ꯏꯍꯧꯗ, ꯅꯨꯄꯤ ꯑꯉꯥꯡ ꯑꯣꯠ ꯅꯩꯕꯒꯤ ꯃꯥꯌꯣꯛꯅꯆꯤꯡꯕ ꯈꯣꯡꯖꯪ ꯀꯌꯥꯗ ꯃꯥꯡꯖꯤꯟ ꯊꯥꯅ ꯁꯔꯨꯛ ꯌꯥꯕ ꯑꯩꯈꯣꯏꯒꯤ ꯏꯃꯥ ꯃꯣꯃꯣꯟꯅꯤ꯫ ꯃꯥꯂꯦꯝꯒꯤ ꯑꯣꯏꯅ ꯈꯣꯡꯖꯦꯜ ꯈ꯭ꯋꯥꯏꯗꯒꯤ ꯌꯥꯡꯅ ꯏꯟꯇꯔꯅꯦꯠ ꯖꯄꯥꯟꯅ ꯁꯦꯝꯒꯠꯈ꯭ꯔꯦ꯫ ꯖꯄꯥꯟꯒꯤ National Institute of Information and Communication Technologyꯒꯤ ꯁꯥꯏꯟꯇꯤꯁꯁꯤꯡꯅ ꯃꯥꯂꯦꯝꯒꯤ ꯑꯣꯏꯅ ꯈꯣꯡꯖꯦꯜ ꯈ꯭ꯋꯥꯏꯗꯒꯤ ꯌꯥꯡꯕ ꯏꯟꯇꯔꯅꯦꯠ ꯖꯄꯥꯟꯅ ꯁꯥꯒꯠꯇꯨꯅ ꯋꯥꯔꯜꯗ ꯔꯦꯀꯣꯔꯗ ꯊꯝꯈ꯭ꯔꯦ ꯍꯥꯏꯔꯤ꯫ ꯏꯟꯁꯇꯤꯇ꯭ꯌꯨꯠ ꯑꯗꯨꯒꯤ ꯁꯥꯏꯟꯇꯤꯁꯁꯤꯡꯅ ꯀꯤꯂꯣꯃꯤꯇꯔ 3001 ꯂꯥꯞꯄ ꯃꯐꯝ ꯑꯃꯗ Tbps 319ꯗ ꯗꯥꯇꯥ ꯇ꯭ꯔꯥꯟꯁꯐꯔꯤꯡ ꯇꯧꯕꯒꯤ ꯔꯦꯀꯣꯔꯗ ꯊꯝꯈꯤꯕꯅꯤ꯫ ꯃꯈꯣꯏꯅ ꯑꯇꯥꯡꯕ ꯃꯥꯂꯦꯝꯒꯤ ꯃꯤꯅꯔꯦꯜꯁꯤꯡ, ꯑꯅꯧꯕ ꯃꯈꯜꯒꯤ ꯐꯥꯏꯕꯔ ꯑꯣꯞꯇꯤꯛ ꯀꯦꯕꯜ ꯑꯃꯁꯨꯡ ꯂꯦꯖꯔ ꯁꯤꯁꯇꯦꯝ ꯑꯃꯒꯤ ꯀꯝꯕꯤꯅꯦꯁꯟ ꯑꯃ ꯁꯤꯖꯤꯟꯅꯗꯨꯅ ꯊꯕꯛꯇꯨ ꯃꯥꯏ ꯄꯥꯛꯅ ꯄꯥꯡꯊꯣꯛꯈꯤꯕꯅꯤ ꯍꯥꯏꯔꯤ꯫ UCLꯒꯤ ꯏꯟꯖꯤꯅꯤꯌꯔꯁꯤꯡꯅ 2020ꯗ ꯋꯥꯔꯜꯗ ꯔꯦꯀꯣꯔꯗ ꯊꯝꯈꯤꯕ Tbps 178 ꯌꯥꯡꯕ ꯈꯣꯡꯖꯦꯜ ꯑꯗꯨꯒꯨꯝꯕ ꯑꯅꯤꯔꯣꯝ ꯃꯈꯣꯏꯒꯤ ꯑꯁꯤꯅ ꯌꯥꯡꯏ ꯍꯥꯏꯅꯁꯨ ꯐꯣꯡꯗꯣꯛꯂꯤ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫